ꯑꯩꯈꯣꯏꯒꯤ NRC ꯆꯠꯅꯗ꯭ꯔꯤꯉꯩ ꯃꯃꯥꯡꯗ ꯑꯩꯈꯣꯏꯒꯤ ꯁꯦꯟꯁꯁꯀꯤ ꯑꯁꯤꯒꯨꯝꯕ ꯆꯠꯅꯅꯕꯒꯤ ꯀꯥꯡꯂꯣꯟ ꯑꯃ ꯌꯥꯝ ꯀꯟꯅ ꯆꯠꯊꯔꯛꯏꯕꯁꯦ ꯃꯁꯤ ꯑꯩꯈꯣꯏ ꯇꯧꯕꯤꯒꯅꯨ ꯍꯥꯏꯗꯅ ꯃꯅꯤꯄꯨꯔꯗ ꯂꯩꯕ ꯄ꯭ꯔꯖꯥ ꯁꯪꯁꯊꯥꯟ ꯑꯃ ꯑꯣꯏꯅ ꯅꯝꯕꯣꯜ ꯃꯥꯏꯀꯩꯒꯤꯁꯨ ꯑꯩꯈꯣꯏ ꯉꯁꯤꯃꯛ ꯕꯟ ꯇꯧꯖꯔꯤꯕꯁꯦ ꯃꯁꯤ ꯁꯔꯨꯛ ꯌꯥꯖꯔꯤꯕꯅꯤ ꯃꯔꯝ ꯑꯗꯨꯅ ꯑꯩꯈꯣꯏꯒꯤ ꯏꯔꯩꯆꯥꯁꯤꯡꯁꯤꯗꯩꯗ ꯂꯩꯖꯔꯤꯕ ꯇꯨꯡꯒꯤ ꯃꯤꯍꯧꯔꯣꯟꯅꯦꯅ ꯂꯩꯍꯧꯔꯤꯕ ꯑꯩꯈꯣꯏꯒꯤ ꯈꯨꯟꯅꯥꯏꯁꯤꯗ ꯍꯤꯡꯍꯧꯒꯗꯕ ꯃꯌꯥꯝꯁꯤꯒꯤ ꯃꯆꯦꯠ ꯇꯥꯅꯃꯛ ꯊꯨꯞꯆꯤꯜꯂꯕ ꯃꯇꯨꯡꯗ ꯑꯩꯈꯣꯏꯒꯤ ꯍꯧꯖꯔꯛꯏꯕ ꯑꯩꯈꯣꯏꯒꯤ ꯃꯩꯇꯩꯒꯤ ꯐꯨꯔꯨꯞꯁꯤꯡ ꯑꯩꯈꯣꯏꯒꯤ ꯍꯥꯟꯅꯗꯒꯤ ꯌꯦꯜꯍꯧꯃꯤ ꯂꯩꯖꯔꯤꯕ ꯃꯌꯥꯝꯁꯦ ꯇꯥꯁꯤꯜꯂꯒ ꯃꯁꯤꯗ ꯀꯣꯡꯐꯨꯠ ꯑꯃꯗ ꯅꯝꯁꯤꯜꯂꯒ ꯊꯝꯕꯤꯅꯕꯒꯤꯗꯃꯛꯇ ꯉꯁꯤꯒꯤ ꯏꯟꯗꯤꯌꯥ ꯁꯔꯀꯥꯔꯅ ꯁꯤꯟꯖꯔꯤꯕ ꯁꯤꯒꯨꯝꯕ ꯄ꯭ꯂꯥꯟꯁꯤꯡ ꯑꯁꯦ ꯃꯁꯤ ꯑꯩꯈꯣꯏ ꯌꯥꯅꯤꯡꯗꯦ ꯑꯗꯨꯅ ꯌꯥꯅꯤꯡꯗꯕꯅ ꯃꯔꯝ ꯑꯣꯏꯗꯨꯅ ꯉꯁꯤꯃꯛ ꯃꯅꯤꯄꯨꯔꯒꯤ ꯀꯥꯆꯤꯟ ꯀꯣꯏꯌꯥ ꯊꯨꯡꯅ ꯑꯁꯤꯒꯨꯝꯕ ꯁꯦꯟꯁꯁꯀꯤꯗꯃꯛꯇꯅꯤ ꯍꯥꯏꯗꯅ ꯇꯧꯔꯤꯕ ꯃꯌꯥꯝꯁꯤꯡ ꯑꯁꯤ ꯑꯩꯈꯣꯏ ꯌꯥꯅꯤꯡꯗꯦ ꯍꯥꯏꯕꯗꯨ ꯉꯁꯤ ꯎꯠꯄꯒ ꯂꯣꯏꯅꯅ ꯍꯥꯏꯔꯤꯕ ꯉꯁꯤꯒꯤ ꯕꯟ ꯑꯁꯤ ꯑꯩꯈꯣꯏ ꯇꯧꯖꯕꯅꯤ ꯃꯔꯝ ꯑꯗꯨꯅ ꯍꯥꯏꯔꯤꯕꯁꯤꯗꯩꯗ ꯑꯩꯈꯣꯏꯒꯤ ꯏꯔꯩꯆꯥꯁꯤꯡ ꯈꯨꯗꯤꯡꯃꯛꯅ ꯑꯩꯈꯣꯏꯅ ꯇꯧꯔꯤꯕ ꯁꯨꯃꯥꯏꯅ ꯇꯧꯗꯅ ꯃꯤꯄꯨꯝ ꯈꯨꯗꯤꯡꯃꯛꯅ ꯁꯔꯨꯛ ꯌꯥꯕꯤꯌꯨ ꯑꯩꯈꯣꯏ ꯑꯃꯠꯇ ꯑꯣꯏꯕ ꯆꯞ ꯃꯥꯟꯅꯕ ꯈꯣꯟꯖꯦꯜꯗ ꯂꯥꯎꯃꯤꯟꯅꯗꯨꯅ ꯑꯃꯠꯇ ꯑꯣꯏꯅ ꯈꯣꯡꯖꯪ ꯑꯁꯤ ꯆꯪꯁꯤꯟꯃꯤꯟꯅꯁꯤ ꯍꯥꯏꯕ ꯋꯥꯐꯝ ꯑꯁꯤ